ꯍꯧꯈꯤꯕ ꯁꯦꯞꯇꯦꯝꯕꯔ ꯊꯥꯗ ꯊꯣꯛꯈꯤꯕ ꯏꯁꯤꯡ ꯏꯆꯥꯎꯅ ꯂꯝꯂꯥꯏ ꯁꯥꯕꯝ ꯂꯩꯀꯥꯏ ꯂꯧꯀꯣꯜ ꯏꯁꯤꯡ ꯊꯨꯝꯈꯤꯕꯅ ꯆꯍꯤ ꯑꯁꯤꯗ ꯐꯧ ꯑꯃꯠꯇ ꯂꯣꯛꯂꯣꯏꯗꯧꯔꯦ꯫ ꯂꯧꯃꯤꯁꯤꯡ ꯑꯋꯥꯕꯅ ꯈꯝ ꯊꯦꯡꯂꯦ꯫ ꯈꯨꯔꯨꯝꯖꯔꯤ꯫ STV ꯄꯥꯎ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯄꯥꯎ ꯁꯟꯗꯣꯛꯅ ꯄꯤꯖꯔꯤ꯫ ꯍꯧꯈꯤꯕ ꯁꯦꯞꯇꯦꯝꯕꯔ ꯊꯥꯗ ꯊꯣꯛꯈꯤꯕ ꯏꯁꯤꯡ ꯏꯆꯥꯎꯅ ꯃꯅꯤꯄꯨꯔꯒꯤ ꯈ꯭ꯋꯥꯏꯗꯒꯤ ꯆꯥꯎꯕ ꯂꯧꯀꯣꯟꯗ ꯑꯅꯤꯁꯨꯕꯗ ꯂꯩꯔꯤꯕ ꯂꯝꯂꯥꯏ ꯁꯥꯕꯝ ꯂꯝꯌꯥꯏ ꯂꯧꯀꯣꯜ ꯏꯁꯤꯡ ꯊꯨꯝꯈꯤꯕꯅ ꯆꯍꯤ ꯑꯁꯤꯗ ꯐꯧ ꯑꯃꯠꯇ ꯂꯣꯛꯂꯣꯏꯗꯧꯔꯦ꯫ ꯂꯧꯀꯣꯟ ꯑꯁꯤ ꯏꯁꯤꯡꯅ ꯃꯥꯡꯍꯟꯈ꯭ꯔꯦ ꯍꯥꯏꯕꯁꯤ ꯑꯦꯒ꯭ꯔꯤꯀꯜꯆꯔ ꯗꯤꯄꯥꯔꯠꯃꯦꯟꯠ ꯌꯥꯎꯅ ꯃꯔꯤ ꯂꯩꯅꯕ ꯗꯤꯄꯥꯔꯠꯃꯦꯟꯠꯁꯤꯡ ꯄꯥꯎ ꯇꯥꯗ꯭ꯔꯤꯕ ꯑꯣꯐꯤꯁꯤꯌꯦꯜ ꯀꯅꯥꯁꯨ ꯌꯦꯡꯁꯤꯟꯕ ꯂꯥꯛꯇꯦ ꯍꯥꯏꯅ ꯂꯧꯃꯤꯁꯤꯡꯅ ꯋꯥꯔꯧꯅꯔꯤ꯫ ꯐꯧ ꯄꯣꯝꯕ ꯍꯧꯔꯛꯄꯗ ꯏꯁꯤꯡ ꯊꯨꯝꯖꯤꯟꯈꯤꯕꯅ ꯏꯁꯤꯡ ꯍꯟꯊꯈ꯭ꯔꯕ ꯃꯇꯨꯡꯗ ꯂꯧꯕꯨꯛꯇ ꯍꯧꯕ ꯐꯧ ꯄꯥꯝꯕꯤ ꯄꯨꯝꯅꯃꯛ ꯄꯠꯈ꯭ꯔꯦ꯫ ꯂꯣꯛꯄ ꯃꯇꯝ ꯌꯧꯔꯕ ꯂꯧꯐꯝ ꯈꯔ ꯌꯩꯕꯗ ꯑꯄꯨꯝꯕ ꯐꯧ ꯈꯔ ꯐꯪꯅꯅꯕ ꯅꯠꯇꯅ ꯐꯧ ꯃꯔꯨ ꯑꯃꯠꯇ ꯂꯣꯛꯂꯔꯣꯏ ꯍꯥꯏꯅ ꯂꯧꯃꯤꯁꯤꯡꯒꯤ ꯊꯦꯡꯅꯔꯤꯕ ꯑꯋꯥꯕ ꯊꯝꯂꯛꯂꯤ꯫ ꯍꯤꯔꯝ ꯑꯁꯤꯗ ꯄꯥꯎꯗꯝ ꯑꯃ꯫ ꯍꯧꯖꯤꯛ ꯑꯩꯈꯣꯏꯅ ꯂꯩꯔꯤꯕ ꯃꯐꯝ ꯑꯁꯤ ꯃꯅꯤꯄꯨꯔꯒꯤ ꯈ꯭ꯋꯥꯏꯗꯒꯤ ꯆꯥꯎꯕ ꯂꯧꯀꯣꯟꯁꯤꯡꯒꯤ ꯃꯅꯨꯡꯗ ꯑꯅꯤꯁꯨꯕ ꯇꯥꯔꯤꯕ ꯂꯝꯂꯥꯏꯗ ꯂꯩꯕ ꯁꯥꯕꯝ ꯂꯝꯌꯥꯏ ꯍꯥꯏꯕ ꯂꯧꯀꯣꯟ ꯑꯗꯨꯅꯤ꯫ ꯍꯥꯏꯔꯤꯕ ꯂꯧꯀꯣꯟ ꯑꯁꯤ ꯍꯟꯗꯛꯇ ꯊꯣꯛꯈꯤꯕ ꯏꯁꯤꯡ ꯏꯆꯥꯎ ꯑꯗꯨꯅ ꯃꯔꯝ ꯑꯣꯏꯔꯀꯥꯟꯗ ꯐꯧ ꯃꯔꯨ ꯑꯃꯠꯇ ꯂꯣꯛꯑꯣꯏꯗꯕꯒꯤ ꯑꯀꯤꯕꯗꯨꯅꯤ ꯍꯧꯖꯤꯛ ꯂꯩꯔꯤꯕꯁꯤ꯫ ꯑꯩꯈꯣꯏ ꯂꯦꯞꯆꯔꯤꯕ ꯑꯁꯤꯃꯛꯁꯨ ꯑꯩꯈꯣꯏ ꯐꯧ ꯑꯄꯨꯝꯕꯒꯤ ꯃꯅꯝꯅ ꯑꯩꯈꯣꯏ ꯂꯩꯕ ꯉꯝꯗꯕꯒꯤ ꯐꯤꯕꯝꯅꯤ꯫ ꯑꯗꯨꯕꯨ ꯂꯩꯔꯤꯕ ꯐꯤꯕꯝ ꯑꯁꯤꯅ ꯂꯧꯃꯤꯁꯤꯡꯗ ꯀꯗꯥꯏ ꯐꯥꯎꯕ ꯋꯥꯏ, ꯑꯩꯈꯣꯏꯒꯤ ꯇꯨꯡꯒꯤ ꯑꯁꯥ ꯀꯔꯤ ꯀꯔꯤ ꯂꯩꯔꯤ ꯍꯥꯏꯕꯗꯨ ISTVꯗ ꯊꯝꯂꯛꯄ ꯋꯥꯐꯝꯁꯤꯡ ꯃꯌꯥꯝꯗ ꯊꯝꯖꯒꯦ꯫ ꯂꯧ ꯄꯔꯤ 2500ꯅꯤ ꯁꯥꯕꯝ ꯂꯧꯀꯣꯟ ꯑꯁꯤ꯫ ꯃꯁꯤ ꯑꯩꯈꯣꯏꯒꯤ ꯃꯅꯤꯄꯨꯔꯒꯤ ꯁꯦꯔꯧ ꯂꯝꯌꯥꯏꯗꯨꯒꯤ ꯁꯦꯀꯦꯟꯅꯦꯅ ꯑꯍꯟꯁꯤꯡꯅ ꯍꯥꯏꯕꯤꯌꯦ꯫ ꯍꯧꯖꯤꯛ ꯂꯩꯔꯤꯕ ꯐꯤꯕꯝꯁꯤ ꯂꯧ ꯑꯃꯐꯥꯎ ꯂꯣꯛꯑꯔꯣꯏ꯫ ꯂꯧꯃꯤꯁꯦ ꯍꯧꯖꯤꯛ ꯀꯣꯛꯇ ꯈꯨꯠ ꯍꯥꯞꯄꯕꯗꯨ ꯑꯣꯏꯔꯦ꯫ ꯌꯥꯝ ꯀꯟꯅ ꯄꯣꯝꯈꯠꯂꯛꯄ ꯃꯇꯝꯗ ꯊꯨꯝꯕꯅꯤꯅ ꯑꯃꯐꯥꯎ ꯂꯣꯛꯑꯔꯣꯏ꯫ ꯁꯪꯉꯤꯕ ꯈꯔꯁꯤꯁꯨꯅꯦ, ꯑꯩꯈꯣꯏꯒꯤ ꯐꯧꯃꯥꯟ ꯇꯨꯃꯥꯟ ꯈꯔꯗꯨꯅ ꯂꯧꯗꯤ ꯑꯃꯐꯥꯎ ꯂꯣꯛꯑꯔꯣꯏꯗꯕꯅꯤ꯫ ꯃꯁꯤꯗ ꯁꯔꯀꯥꯔꯒꯤ ꯃꯥꯏꯀꯩꯗꯒꯤ ꯇꯧꯕ ꯌꯥꯕ ꯀꯔꯤ ꯀꯔꯤꯅꯣ ꯂꯥꯛꯄꯤꯗꯅ ꯌꯦꯡꯕꯤꯗꯅ ꯈꯔ ꯇꯧꯍꯟꯅꯤꯡꯉꯤ꯫ ꯑꯗꯨꯕꯨ ꯍꯧꯖꯤꯛ ꯍꯧꯖꯤꯛ ꯃꯅꯤꯄꯨꯔꯒꯤ ꯑꯣꯏꯅ ꯀꯅꯥꯒꯨꯝꯕꯤ ꯑꯃꯗ ꯀꯔꯤꯃꯠꯇ ꯑꯩꯈꯣꯏꯒꯤ ꯂꯝꯂꯥꯏ ꯁꯥꯕꯝ ꯂꯝꯌꯥꯏꯒꯤ ꯃꯔꯝꯁꯤꯗ ꯀꯔꯤꯝ ꯍꯥꯏꯕꯤꯗꯦ꯫ ꯑꯗꯨꯅ ꯑꯩꯈꯣꯏꯅ ꯄꯥꯝꯖꯔꯤꯁꯦ ꯀꯔꯤ ꯇꯧꯔꯒ ꯌꯥꯒꯗꯒꯦ? ꯀꯔꯤ ꯅꯤꯡꯊꯝ ꯐꯧ ꯊꯧꯒꯗ꯭ꯔꯥ, ꯍꯋꯥꯏ ꯅꯨꯡꯋꯥꯏ ꯊꯥꯒꯗ꯭ꯔꯥ, ꯀꯔꯤ ꯇꯧꯒꯗꯒꯦ, ꯂꯧꯃꯤꯁꯤꯡꯒꯤꯗꯃꯛꯇ ꯀꯔꯤ ꯃꯇꯦꯡ ꯄꯥꯡꯕ ꯌꯥꯒꯗꯒꯦ ꯍꯥꯏꯕꯗꯣ ꯃꯗꯨ ꯑꯩꯈꯣꯏ ꯄꯥꯝꯖꯩ꯫ ꯃꯁꯤꯒꯤꯗꯃꯛꯇꯅꯤ ꯑꯩꯈꯣꯏꯅ ꯃꯌꯥꯝꯒꯤ ꯃꯦꯗꯤꯌꯥꯒꯤ ꯊꯣꯡꯗ ꯑꯩꯈꯣꯏꯅ ꯄꯥꯎꯖꯦꯜ ꯆꯠꯆꯔꯤꯕꯁꯦ꯫ ꯃꯁꯤꯗꯩꯗ ꯃꯈꯣꯏꯅ ꯏꯟꯁꯨꯔꯦꯟꯁ ꯍꯥꯏꯕꯁꯤꯗ ꯂꯧꯃꯤ ꯅꯨꯄꯥꯗꯨꯒꯤ ꯃꯥꯏ ꯄꯇꯥ ꯍꯥꯏꯕ ꯑꯃ ꯗꯔꯀꯥꯔ ꯂꯩꯍꯜꯂꯤ ꯃꯣꯏꯅ꯫ ꯑꯗꯨ ꯂꯧꯃꯤꯁꯤꯗꯤ ꯂꯥꯏꯔꯕꯅꯤ, ꯂꯧꯃꯤꯗꯤ ꯏꯝꯐꯥꯜꯒꯤ ꯀꯩꯅꯣꯅꯤꯅ, ꯃꯍꯥꯖꯣꯜꯗꯤ ꯏꯝꯐꯥꯜꯅꯤ, ꯃꯗꯨꯒꯤ ꯄꯇꯥ ꯅꯨꯡꯇꯥꯒꯤ ꯀꯩꯅꯣꯁꯤꯗꯤ ꯑꯋꯥꯕ ꯂꯩ꯫ ꯃꯗꯨꯗ ꯑꯩꯈꯣꯏꯅ ꯊꯣꯏꯅ ꯃꯗꯨ ꯍꯦꯛꯇ ꯑꯩꯅ ꯌꯥꯎꯔꯅꯤ ꯍꯥꯏꯕꯗ ꯃꯣꯏꯅ ꯇꯣꯉꯥꯟꯕ ꯀꯩꯅꯣꯝ ꯍꯦꯛꯇ ꯑꯩꯈꯣꯏꯒꯤ ꯑꯋꯥꯠꯄꯁꯦ ꯑꯗꯨꯝ ꯂꯩꯌꯦꯕ꯫ ꯑꯗꯨꯅ ꯃꯔꯝ ꯑꯣꯏꯔꯒ ꯑꯩꯈꯣꯏꯗꯤ ꯂꯧꯁꯤ ꯁꯥꯜꯂꯒ ꯂꯧꯁꯥꯜ ꯇꯝꯃ ꯎꯖꯕꯅꯤꯅ ꯃꯗꯨꯒꯤ ꯏꯟꯁꯨꯔꯦꯟꯁꯀꯤ ꯈꯨꯗꯣꯡꯆꯥꯕꯗꯨ ꯆꯪꯉꯨꯕ ꯀꯥꯟꯗ ꯃꯗꯨꯒꯤ ꯑꯦꯛꯁꯤꯗꯦꯟ ꯇꯧꯔꯛꯄ ꯀꯥꯟꯗꯗꯤ ꯑꯩꯈꯣꯏꯗꯗꯤ ꯑꯋꯥꯕ ꯂꯩ꯫ ꯑꯗꯨꯅ ꯍꯧꯖꯤꯛꯁꯦ ꯑꯩꯈꯣꯏꯅ ꯂꯧꯃꯤ ꯑꯃꯗ ꯄꯩꯁꯥ ꯌꯥꯝ ꯆꯪꯉꯕꯅꯤꯅ ꯍꯧꯖꯤꯛ ꯄꯥꯛꯈ꯭ꯔꯕ ꯂꯝꯌꯥꯏꯁꯤꯗꯒꯤ ꯀꯔꯤꯒꯨꯝꯕ ꯈꯔ ꯒꯣꯔꯃꯦꯟꯅ ꯃꯗꯨꯒꯤ ꯀꯝꯄꯦꯟꯁꯦꯁꯟꯒꯨꯝꯕ, ꯁꯝꯅ ꯍꯥꯏꯔꯕꯗ ꯂꯨꯄꯥ 10,000ꯒꯤ ꯃꯊꯛꯇ ꯆꯪꯕꯁꯦ ꯀꯔꯤꯒꯨꯝꯕ ꯈꯔꯗꯤ ꯆꯍꯤ ꯃꯊꯪ 2026ꯇ ꯆꯥꯒꯗꯕꯁꯦ ꯐꯧ ꯃꯔꯨ ꯑꯃ ꯂꯣꯏꯔꯕꯅꯤꯅ ꯂꯧꯃꯤꯁꯦ ꯍꯧꯖꯤꯛ ꯋꯥ ꯉꯥꯡꯗ꯭ꯔꯦ꯫ ꯑꯗꯨꯒ ꯄꯠꯂꯤꯕ ꯃꯌꯥꯝꯁꯤꯒꯤ ꯑꯄꯨꯝꯕ ꯃꯅꯝꯁꯤꯅ ꯂꯝꯂꯥꯏ ꯈꯨꯜꯂꯛꯁꯤꯗ ꯂꯩꯕ ꯌꯥꯗꯅ ꯙꯨꯛ ꯊꯥꯔꯒ ꯍꯧꯖꯤꯛꯁꯦ ꯑꯗꯨꯝ ꯂꯦꯟꯅꯔꯦ꯫ ꯑꯉꯥꯡꯁꯤꯡꯗꯐꯥꯎꯗ ꯀꯣꯛ ꯆꯤꯛꯄ ꯌꯥꯎꯔꯤ, ꯃꯈꯟ ꯃꯈꯟ ꯌꯥꯎꯔꯤ꯫ ꯑꯗꯨꯒ ꯃꯁꯤꯒꯤ ꯏꯁꯤꯡ ꯈꯨꯆꯥꯎꯁꯦ ꯑꯩꯈꯣꯏꯅ ꯃꯃꯥꯡꯗꯒꯤꯗꯤ ꯑꯉꯛꯄ ꯑꯃ ꯑꯣꯏ꯫ ꯃꯃꯥꯡꯉꯩꯗꯗꯤ ꯌꯥꯝ ꯇꯞꯅ ꯁꯣꯝꯗ ꯈꯔ ꯁꯣꯟ ꯏꯔꯤꯟꯗ ꯂꯩꯈꯠꯂꯛꯑꯒ ꯌꯥꯝ ꯇꯞꯅ ꯇꯧꯔꯛꯀꯗ ꯌꯥꯝꯅ ꯑꯩꯈꯣꯏ ꯃꯇꯝ ꯆꯪꯉꯤ꯫ ꯑꯗꯨ ꯍꯟꯗꯛꯀꯤꯁꯤ ꯁꯠ ꯇꯥꯡ 13ꯗ ꯆꯨꯔꯒ 14 ꯅꯨꯡꯗꯥꯡꯋꯥꯏꯔꯝꯗ ꯂꯝꯂꯥꯏꯗ ꯏꯃꯨꯡ ꯆꯪꯕ ꯍꯧꯏ꯫ ꯐꯧꯗꯤꯗ 6,000-7,000 ꯆꯪꯈ꯭ꯔꯦ꯫ ꯑꯗꯒꯤ ꯑꯃꯨꯛ ꯀꯩꯅꯣꯁꯨ ꯈꯣꯏꯕꯒꯤꯁꯨ 5,000-6,000 ꯆꯪꯉꯤ꯫ ꯈꯔꯁꯨ ꯏꯁꯤꯡ ꯆꯥꯎꯒꯟꯕ ꯃꯐꯝꯗꯨꯗ ꯏꯁꯤꯡ ꯄꯨꯂꯞ ꯄꯥꯛꯇꯛꯅ ꯂꯩꯈ꯭ꯔꯕꯅꯤꯅ ꯑꯝꯇ ꯂꯣꯛꯑꯔꯣꯏ꯫ ꯁꯣꯝ ꯁꯂꯧꯔꯣꯝꯗꯗꯤ ꯀꯩꯝ ꯊꯨꯝꯗꯦꯕ꯫ ꯅꯣꯡꯃ ꯐꯠ ꯆꯥꯎꯔꯝꯃꯒ ꯐꯠ ꯍꯟꯊꯈꯤꯕꯅꯤꯅ ꯀꯩꯝ ꯇꯧꯗꯦꯕꯀꯣ꯫ ꯑꯗꯣ ꯁꯤꯗꯤ ꯐꯅ ꯀꯨꯏꯅ ꯇꯤꯡꯉꯨꯔꯦꯕ꯫ ꯂꯧꯁꯦ ꯑꯝꯇ ꯌꯥꯗ꯭ꯔꯦ꯫ ꯕꯥꯟꯗꯣꯞꯁꯨ ꯂꯧꯕꯅꯦꯕꯀꯣ, ꯑꯗꯨꯁꯨ ꯌꯥꯎꯔꯦ꯫ ꯑꯗꯩꯗꯤ ꯂꯧꯁꯥꯟꯒꯤꯁꯨ ꯌꯥꯎꯔꯦ꯫ ꯄꯩꯁꯥ ꯂꯣꯏꯅꯃꯛ ꯄꯩꯁꯥ ꯆꯪꯉꯤꯕ ꯈꯛꯇ ꯑꯣꯏꯍꯧꯔꯦꯕ꯫ ꯐꯧ ꯕꯣꯔꯥ ꯑꯝꯇ ꯂꯣꯛꯑꯔꯣꯏꯗꯕꯅꯤꯅꯀꯣ꯫ ꯁꯔꯀꯥꯔꯗꯗꯤ ꯈꯔ ꯈꯔꯗꯤ ꯌꯦꯜꯍꯟꯅꯤꯡꯕꯅꯦ, ꯍꯥꯏꯕꯗꯤ ꯑꯃꯨꯛ ꯌꯥꯗꯕꯅꯤꯅ, ꯍꯥꯏꯕꯗꯤ ꯆꯥꯅꯤꯡꯉꯥꯏ ꯊꯛꯅꯤꯡꯉꯥꯏꯁꯦ ꯍꯥꯏꯇꯥꯔꯦꯅꯦ, ꯍꯥꯏꯕꯗꯤ ꯆꯦꯡꯁꯨ ꯑꯃꯨꯛ ꯇꯥꯡꯈꯠꯂꯛꯀꯗꯣꯏꯅꯦꯕ꯫ ꯑꯗꯣ ꯄꯩꯁꯥꯗꯤ ꯇꯞꯇꯥꯏ ꯆꯪꯈꯔꯦ꯫ ꯑꯗꯒꯤ ꯂꯧꯍꯣꯟꯁꯦ ꯐꯪꯗꯗꯅ ꯑꯃꯨꯛ ꯃꯤꯉꯣꯟꯗꯩ ꯈꯣꯝ ꯈꯣꯝꯕ, ꯑꯗꯒꯤ ꯂꯩꯕ ꯇꯧꯔꯒ ꯎꯕꯅꯦꯕ꯫ ꯍꯧꯖꯤꯛ ꯄꯥꯛꯇꯛꯅꯅ ꯂꯣꯏ ꯁꯤꯈ꯭ꯔꯦ, ꯄꯔꯞ ꯄꯔꯞ ꯄꯠꯊꯔꯦꯕ꯫ ꯑꯗꯣ ꯑꯩꯈꯣꯏ ꯍꯧꯖꯤꯛ ꯀꯔꯤ ꯇꯧꯔ ꯆꯥꯗꯣꯏꯅꯣ ꯈꯪꯗꯦ꯫ ꯃꯤꯅ ꯂꯧ ꯂꯣꯛꯄ ꯌꯥꯕ ꯈꯔꯗꯒꯤ ꯑꯩꯈꯣꯏ ꯍꯧꯖꯤꯛ ꯐꯨꯗꯤ ꯈꯞꯄꯒ ꯃꯟꯕ ꯌꯥꯕ ꯈꯔ ꯃꯟꯁꯦꯅ ꯃꯜꯂꯤꯁꯤꯅꯦꯕ꯫ ꯑꯗꯨꯛꯀꯤ ꯃꯇꯤꯛ ꯋꯥꯕ ꯌꯥꯕ ꯋꯥꯔꯅꯤ꯫ ꯂꯝꯂꯥꯏ ꯈꯨꯟꯗ ꯈꯨꯟꯄꯥꯛꯁꯤꯃꯗꯤ ꯄꯨꯔꯥ ꯁꯣꯝ ꯀꯩꯅꯣꯒꯤ ꯈꯔꯥꯁꯣꯟ ꯇꯥꯏꯅꯕ, ꯇꯈꯦꯟ ꯇꯥꯏꯅꯕ ꯁꯤꯐꯥꯎꯗ ꯄꯨꯔꯥ ꯄꯥꯛꯇꯛꯅꯅ ꯁꯤꯔꯕꯅꯦꯕ꯫ ꯑꯗꯨ ꯃꯁꯤ ꯁꯔꯀꯥꯔꯅ ꯃꯤꯠꯌꯦꯡ ꯆꯪꯕꯤꯔꯒ ꯇꯧꯕ ꯌꯥꯕ ꯃꯇꯦꯡꯗꯣ ꯇꯧꯕꯤꯔꯛꯑꯣꯅ ꯃꯦꯗꯤꯌꯥꯒꯤ ꯊꯣꯡꯗ ꯍꯥꯏꯖꯔꯤꯁꯤꯅꯦ꯫ ꯑꯁꯨꯝꯅ ꯑꯁꯨꯛ ꯋꯥꯔꯕ ꯂꯧꯃꯤꯁꯤꯡꯒꯤ ꯐꯤꯕꯝ ꯑꯁꯤꯗ ꯂꯩꯉꯥꯛꯅꯗꯤ ꯏꯔꯥꯏ ꯂꯥꯏꯅ ꯏꯟꯁꯨꯔꯦꯟꯁ ꯌꯥꯎꯍꯧ ꯌꯥꯗ꯭ꯔꯥ? ꯀꯩꯅꯣ, ꯀ꯭ꯔꯣꯞ ꯏꯟꯁꯨꯔꯦꯟꯁ ꯂꯩ ꯀꯥꯏꯅ ꯍꯦꯛꯇ ꯈꯨꯝꯗꯣꯔꯛꯄ ꯌꯥꯎꯏ꯫ ꯑꯗꯣ ꯀ꯭ꯔꯣꯞ ꯏꯟꯁꯨꯔꯦꯟꯁꯇꯨꯅ ꯂꯧꯃꯤꯁꯤꯡ ꯄꯨꯝꯅꯃꯛ ꯌꯥꯎꯕ ꯌꯥꯕꯒꯤ ꯑꯣꯏꯊꯣꯛꯄ ꯂꯩꯕ꯭ꯔꯥ ꯍꯥꯏꯕꯗꯨꯗꯤ ꯂꯩꯉꯥꯛꯅ ꯃꯈꯥ ꯇꯥꯅ ꯈꯟꯊꯍꯟꯅꯤꯡꯉꯤ꯫ ꯃꯔꯝꯗꯤ ꯂꯧꯀꯣꯟ ꯑꯁꯤꯗ ꯂꯩꯔꯤꯕ ꯂꯧꯕꯨꯛꯁꯤꯡ ꯑꯁꯦ ꯂꯧꯄꯨꯁꯤꯡꯗꯨꯅ ꯂꯥꯛꯑꯒ ꯎꯔꯕꯗꯤ ꯈꯔ ꯈꯛꯇꯅꯤ꯫ ꯑꯗꯨꯒ ꯃꯐꯝ ꯑꯁꯤꯗ ꯑꯩꯈꯣꯏ ꯂꯝꯂꯥꯏ ꯑꯃꯗꯤ ꯑꯀꯣꯏꯕꯗ ꯂꯩꯔꯤꯕ ꯈꯨꯟꯖꯥꯈꯩꯅ ꯂꯧ ꯎꯔꯤꯕ ꯉꯥꯛꯇꯅꯤ꯫ ꯍꯥꯏꯔꯤꯕꯁꯤꯡ ꯂꯧꯄꯨ ꯅꯠꯇꯦ꯫ ꯃꯈꯣꯏꯅ ꯀ꯭ꯔꯣꯞ ꯏꯟꯁꯨꯔꯦꯟꯁꯇꯤ ꯂꯥꯏꯔꯗꯅ ꯌꯨꯔꯤꯌꯥꯒꯤꯗꯃꯛꯇ ꯄꯇꯥ ꯄꯣꯔꯛꯎ ꯍꯥꯏꯕ ꯃꯇꯝꯗ ꯄꯇꯥ ꯄꯤꯕ ꯉꯝꯗꯕ ꯂꯧꯃꯤ ꯉꯥꯛꯇꯅꯤ꯫ ꯑꯁꯤꯒꯨꯝꯕ ꯐꯤꯕꯝ ꯑꯁꯤꯗ ꯑꯋꯥꯕꯁꯦ ꯏꯟꯁꯨꯔꯦꯟꯁꯇ ꯇꯥꯏꯁꯤꯟꯅꯔꯒ ꯅꯠꯇ꯭ꯔꯒꯅ ꯑꯩꯈꯣꯏꯗꯤ ꯐꯜ ꯂꯩꯇꯦ ꯍꯥꯏꯕꯗꯨꯅ ꯌꯥꯒꯗꯧꯔꯤꯕ꯭ꯔꯥ? ꯂꯩꯔꯤꯕ ꯂꯧꯃꯤꯁꯤꯡꯅ ꯋꯥꯔꯤꯕ ꯑꯁꯤꯗ ꯅꯈꯣꯏꯅ ꯋꯥꯔꯤꯕꯁꯦ ꯁꯤ ꯑꯣꯏꯔꯣ ꯍꯥꯏꯗꯨꯅ ꯀꯔꯤꯒꯨꯝꯕ ꯃꯇꯦꯡ ꯈꯔꯗꯤ ꯄꯤꯍꯟꯅꯤꯡꯉꯤ ꯍꯥꯏꯕ ꯋꯥꯐꯝꯁꯤꯅꯤ ꯂꯧꯃꯤꯁꯤꯡꯒꯤ ꯃꯥꯏꯀꯩꯗꯒꯤ ꯐꯣꯡꯗꯣꯔꯛꯂꯤꯕꯁꯤ꯫ ꯍꯥꯏꯔꯤꯕ ꯋꯥꯐꯝ ꯑꯁꯤ ꯊꯕꯛꯇ ꯑꯣꯟꯊꯣꯔꯛꯀꯗ꯭ꯔꯥ ꯑꯣꯟꯊꯣꯔꯛꯑꯣꯏꯗ꯭ꯔꯥ ꯍꯥꯏꯕꯗꯨꯗꯤ ꯑꯩꯈꯣꯏ ꯉꯥꯏꯕ ꯇꯥꯔꯤ꯫ ꯖꯤꯕꯟ ꯀꯣꯟꯁꯝꯒ ꯂꯣꯏꯅꯅ ꯄꯥꯎꯗꯝꯖꯔꯤꯕ ꯅꯤꯡꯊꯧꯈꯣꯡꯖꯝ ꯁꯅꯥꯖꯥꯎꯕ ꯃꯤꯇꯩ, ISTV news, ꯁꯥꯕꯝ ꯂꯝꯌꯥꯏ ꯂꯧꯀꯣꯟ, ꯂꯝꯂꯥꯏ꯫ ꯍꯧꯖꯤꯛ ꯑꯇꯦꯟꯕ ꯕ꯭ꯔꯦꯛ ꯑꯃꯇꯪ ꯂꯧꯃꯤꯟꯅꯁꯤ꯫ ꯃꯇꯝꯒꯤ ꯅꯨꯡꯁꯤꯠ ꯅꯨꯡꯁꯥ ꯑꯃꯗꯤ ꯑꯏꯪ ꯑꯁꯥꯅ ꯃꯔꯝ ꯑꯣꯏꯔꯒ ꯂꯣꯛ ꯊꯨꯡꯕ ꯑꯃꯗꯤ ꯈꯨꯕꯅꯆꯤꯡꯕ ꯇꯠꯇꯅ ꯊꯣꯛꯍꯜꯂꯤ꯫ ꯄꯨꯝꯅꯃꯛꯁꯤꯕꯨ ꯈꯨꯗꯛꯇ ꯐꯍꯟꯕ ꯉꯝꯂꯕ ꯀꯥꯐꯤꯗꯣꯟ ꯀꯐ ꯁꯤꯔꯞ꯫ 100% ꯍꯥꯔꯕꯦꯜ ꯄ꯭ꯔꯗꯛꯅꯤ꯫ ꯂꯣꯛ ꯈꯨꯕꯗ ꯅꯠꯇꯅ ꯅꯞ ꯃꯍꯤ ꯆꯦꯜꯂꯕ ꯑꯃꯗꯤ ꯈꯪꯅꯥꯎ ꯃꯔꯦꯡ ꯃꯔꯦꯡ ꯆꯠꯂꯒ ꯂꯣꯛ ꯀꯥꯡꯈꯨ ꯈꯨꯔꯕ ꯀꯥꯐꯤꯗꯣꯟ ꯀꯐ ꯁꯤꯔꯞ ꯊꯛꯄꯤꯌꯨ꯫ ꯀꯥꯐꯤꯗꯣꯟ ꯀꯐ ꯁꯤꯔꯞ꯫ ꯍꯣꯡꯂꯛꯂꯤꯕ ꯄꯨꯟꯁꯤꯒꯤ ꯂꯝꯕꯤꯁꯤꯗ ꯑꯔꯩꯕ ꯆꯥꯕ ꯌꯥꯕ ꯃꯈꯩ ꯆꯥꯁꯤꯟꯅꯔꯤ꯫ ꯑꯗꯨꯅ ꯍꯤꯗꯥꯛ ꯂꯥꯡꯊꯛ ꯀꯌꯥ ꯑꯃ ꯆꯥꯗꯕ ꯌꯥꯔꯛꯇꯦ꯫ ꯆꯥꯁꯤꯜꯂꯤꯕꯁꯤꯡꯗꯨꯅ ꯑꯗꯣꯝꯒꯤ ꯂꯤꯚꯔꯗ ꯀꯌꯥꯝ ꯁꯣꯛꯍꯜꯂꯤ ꯈꯪꯕꯤꯕ꯭ꯔꯥ? ꯂꯤꯚꯔꯅꯕꯨ ꯁꯣꯛꯂꯕ, ꯆꯥꯅꯤꯡ ꯊꯛꯅꯤꯡꯕ ꯐꯥꯎꯗꯕ, ꯄꯨꯛ ꯅꯨꯡꯉꯥꯏꯇꯕ, ꯈꯣꯡ ꯍꯥꯝꯕ ꯅꯨꯡꯉꯥꯏꯔꯛꯇꯕ ꯑꯃꯗꯤ ꯀꯨꯆꯨ ꯀꯨꯃꯦꯟ ꯁꯦꯡꯍꯜꯂꯛꯇꯦ꯫ ꯈꯨꯗꯤꯡꯃꯛꯁꯤꯕꯨ ꯉꯥꯛꯊꯣꯛꯀꯦ ꯍꯥꯏꯔꯕꯗꯤ ꯖꯣꯂꯤꯞ 100% ꯅꯦꯆꯔꯦꯜ ꯁꯤꯔꯞ ꯑꯃꯗꯤ capsule. Jolip 100% natural syrup and capsule. ꯕ꯭ꯔꯦꯛꯀꯤ ꯃꯇꯨꯡ ꯃꯈꯥ ꯇꯥꯔꯛꯄ ꯄꯥꯎꯗ, Amateur Kickboxing Association of Himachal Pradeshꯅ ꯁꯤꯟꯗꯨꯅ Junior National Kickboxing Championship 2025 Himachal ꯄ꯭ꯔꯗꯦꯁꯀꯤ Doctor YS Parmar University Gymnasium Hallꯗ ꯍꯧꯗꯣꯛꯈꯤꯕ ꯁꯦꯞꯇꯦꯝꯕꯔ 22ꯗꯒꯤ 26 ꯐꯥꯎꯕ ꯄꯥꯡꯊꯣꯛꯈꯤꯕ ꯆꯦꯝꯄꯤꯌꯟꯁꯤꯞ ꯑꯗꯨꯗ ꯃꯅꯤꯄꯨꯔꯒꯤ ꯃꯍꯨꯠ ꯁꯤꯟꯗꯨꯅ ꯁꯥꯟꯅꯔꯨꯕꯗ ꯕꯤꯁꯅꯨꯄꯨꯔ ꯗꯤꯁꯇ꯭ꯔꯤꯛꯀꯤ ꯈꯣꯏꯖꯨꯃꯥꯟ ꯋꯥꯔꯗ ꯅꯝꯕꯔ 4ꯗꯒꯤ ꯁꯣꯏꯕꯝ ꯁꯩꯂꯥꯁꯅ LK older ꯖꯨꯅꯤꯌꯔꯒꯤ KG 60ꯗ gold medal ꯑꯃꯗꯤ ꯈꯣꯏꯖꯨꯃꯥꯟ ꯋꯥꯔꯗ ꯅꯝꯕꯔ 3ꯗꯒꯤ ꯇꯈꯦꯜꯂꯝꯕꯝ ꯂꯟꯆꯦꯟꯕꯅ K1 younger junior ꯀꯦꯖꯤ 60ꯗ ꯕ꯭ꯔꯣꯟꯖ ꯃꯦꯗꯜ ꯂꯧꯔꯛꯈꯤꯕ ꯁꯥꯟꯅꯔꯣꯏ ꯑꯅꯤꯕꯨ ꯈꯣꯏꯖꯨꯃꯥꯟ ꯑꯄꯨꯟꯕ ꯆꯥꯎꯈꯠ ꯊꯧꯔꯥꯡ ꯂꯨꯞ ꯀꯦꯛꯇꯜꯅ ꯁꯤꯟꯗꯨꯅ ꯈꯣꯏꯖꯨꯃꯥꯟ ꯕꯖꯥꯔ ꯀꯝꯃ꯭ꯌꯨꯅꯤꯇꯤ ꯍꯣꯜꯗ ꯍꯔꯥꯎ ꯇꯌꯥꯝꯅ ꯑꯣꯛꯈ꯭ꯔꯦ꯫ ꯒꯣꯜꯗ ꯃꯦꯗꯥꯂꯤꯁ ꯁꯩꯂꯥꯁ ꯑꯃꯗꯤ ꯕ꯭ꯔꯣꯟꯖ ꯃꯦꯗꯥꯂꯤꯁ ꯂꯟꯆꯦꯟꯕꯗ ꯀꯦꯛꯇꯜꯒꯤ ꯃꯥꯏꯀꯩꯗꯒꯤ ꯑꯉꯝꯕ ꯈꯨꯗꯣꯜ ꯄꯤꯕꯒ ꯂꯣꯏꯅꯅ ꯂꯩꯀꯥꯏ ꯑꯗꯨꯒꯤ ꯃꯤꯌꯥꯝꯅ ꯁꯥꯟꯅꯔꯣꯏ ꯑꯅꯤꯒꯤ ꯇꯨꯡꯗ ꯂꯥꯛꯀꯗꯕ ꯆꯦꯝꯄꯤꯌꯟꯁꯤꯞ ꯑꯃꯗꯤ ꯇꯨꯔꯅꯥꯃꯦꯟꯠ ꯀꯌꯥꯗ ꯃꯥꯏ ꯄꯥꯛꯅ ꯒꯣꯜꯗ ꯃꯦꯗꯜ ꯂꯧꯔꯛꯄ ꯉꯝꯅꯅꯕ ꯊꯧꯖꯥꯜ ꯄꯤꯈꯤꯕꯒ ꯂꯣꯏꯅꯅ ꯃꯈꯣꯏꯒꯤ ꯇꯨꯡꯒꯤ ꯄꯨꯟꯁꯤꯗ ꯃꯥꯏ ꯄꯥꯛꯄ ꯑꯣꯏꯕꯒ ꯂꯣꯏꯅꯅ ꯃꯈꯣꯏꯕꯨ ꯇꯥꯛꯄꯤ ꯇꯝꯕꯤꯔꯤꯕ ꯑꯣꯖꯥꯁꯤꯡꯕꯨꯁꯨ ꯑꯆꯝꯕ ꯈꯨꯗꯣꯜ ꯄꯤꯗꯨꯅ ꯄꯨꯛꯅꯤꯡ ꯊꯧꯒꯠꯈꯤ꯫ ꯃꯤꯌꯥꯝꯒꯤ ꯊꯕꯛ ꯇꯧꯕꯅꯤ ꯍꯥꯏꯕ ꯇꯈꯦꯜꯂꯝꯕꯝ ꯅꯨꯡꯁꯤ ꯀꯧꯕ ꯑꯃꯅ ꯃꯅꯤꯄꯨꯔ ꯂꯩꯉꯥꯛꯅ ꯋꯥꯔ ꯑꯣꯟ ꯗ꯭ꯔꯒꯁ ꯍꯧꯗꯣꯛꯈꯤꯕ ꯑꯁꯤ ꯉꯁꯤꯒꯤ ꯃꯤꯔꯣꯜꯅ ꯁꯥꯟꯅ ꯈꯣꯠꯅꯕ ꯑꯃꯗꯤ ꯃꯍꯩ ꯃꯁꯤꯡ ꯇꯝꯕꯗ ꯐꯖꯅ ꯃꯥꯏ ꯑꯣꯟꯁꯤꯜꯂꯕ ꯃꯇꯝꯗ ꯗ꯭ꯔꯒꯇꯒꯤ ꯂꯥꯞꯊꯣꯛꯄ ꯉꯝꯒꯅꯤ ꯍꯥꯏꯈꯤ꯫ ꯍꯧꯖꯤꯛ ꯃꯅꯤꯄꯨꯔꯗ ꯏꯟꯀꯝ ꯂꯥꯛꯄꯒꯤ ꯆꯥꯡ ꯅꯦꯝꯂꯒ ꯑꯦꯛꯁꯄꯦꯟꯗꯤꯆꯔꯅ ꯋꯥꯡꯂꯤꯕ ꯑꯁꯤ ꯁꯥꯟꯅ ꯈꯣꯠꯅꯕ ꯑꯃꯗꯤ ꯑꯦꯖꯨꯀꯦꯁꯟꯗ ꯃꯥꯏ ꯑꯣꯟꯁꯤꯟꯗꯨꯅ ꯑꯐꯕ ꯈꯨꯟꯅꯥꯏ ꯑꯃ ꯑꯣꯏꯅꯕ ꯍꯣꯠꯅꯗꯨꯅ ꯑꯩꯈꯣꯏꯒꯤ ꯁꯦꯟꯃꯤꯠꯂꯣꯟ ꯐꯒꯠꯅꯕꯒꯤ ꯃꯇꯝ ꯑꯣꯏꯔꯦ ꯍꯥꯏꯈꯤ꯫ ꯑꯩꯈꯣꯏꯒꯤ ꯈꯨꯡꯒꯪ ꯑꯣꯔ ꯏꯟꯇꯔ ꯚꯤꯂꯦꯖꯁꯤꯗ ꯑꯦꯅꯤ ꯅꯍꯥꯛꯀꯤ ꯏꯚꯦꯟꯠꯁꯤꯗ ꯆꯠꯀꯦ ꯍꯥꯏꯕ ꯄ꯭ꯂꯦꯌꯔꯁꯤꯡꯗꯣ, ꯐꯥꯎꯔꯛꯄꯁꯤꯡꯗꯣ ꯃꯥꯡꯖꯧꯅꯅ ꯃꯇꯝ ꯑꯩꯈꯣꯏ ꯄꯥꯎ ꯄꯤꯕꯤꯔꯛꯎ꯫ ꯑꯣꯖꯥ ꯃꯪꯒꯤꯒꯤ ꯈꯨꯗꯣꯡ ꯏꯟꯖꯔꯒ ꯍꯥꯏꯔꯤꯕ ꯑꯉꯥꯡ ꯈꯨꯗꯤꯡꯃꯛꯀꯤ ꯄ꯭ꯂꯦꯟ ꯇꯤꯀꯦꯠ ꯑꯩꯅ ꯀꯛꯆꯒꯦ ꯍꯥꯏꯗꯅ ꯄꯨꯝꯅꯃꯛꯇ ꯑꯩ ꯊꯝꯖꯔꯤ꯫ ꯏꯆꯥ ꯁꯦꯝꯕꯗꯗꯤ, ꯏꯁꯨ ꯁꯦꯝꯕꯗꯗꯤ, ꯌꯨꯠꯁꯤꯡ ꯁꯦꯝꯕꯗꯗꯤ, ꯂꯩꯕꯥꯛꯁꯤ ꯀꯟꯅꯕ, ꯏꯔꯝꯗꯝ ꯈꯨꯡꯒꯪꯁꯤꯡꯁꯤ ꯀꯟꯅꯅꯕ, ꯀꯪꯂꯩꯄꯥꯛꯁꯤ ꯀꯟꯅꯅꯕꯅꯦꯅ ꯈꯜꯂꯒ ꯄꯨꯟꯁꯤꯟꯃꯤꯟꯅꯔꯁꯤ꯫ ꯒꯣꯜꯗ ꯃꯦꯗꯜ ꯂꯧꯔꯛꯂꯕ ꯁꯣꯏꯕꯝ ꯁꯩꯂꯥꯁ ꯑꯃꯗꯤ ꯕ꯭ꯔꯣꯟꯖ ꯃꯦꯗꯜ ꯂꯧꯔꯛꯂꯕ ꯇꯈꯦꯜꯂꯝꯕꯝ ꯂꯟꯆꯦꯟꯕꯅ ꯃꯈꯣꯏꯅ ꯁꯥꯟꯅꯕ ꯍꯦꯛ ꯍꯧꯔꯛꯄꯗꯒꯤ ꯃꯈꯣꯏꯕꯨ ꯇꯥꯛꯄꯤ ꯇꯝꯕꯤꯔꯛꯄ ꯑꯣꯖꯥꯁꯤꯡ ꯀꯤꯌꯣ ꯀꯨꯃꯥꯔ, ꯀꯤꯔꯟ ꯑꯃꯗꯤ ꯐ꯭ꯔꯦꯡꯀꯤ ꯄꯥꯎꯇꯥꯛ ꯃꯇꯨꯡ ꯏꯟꯅ ꯁꯥꯟꯅꯕꯗꯒꯤ ꯉꯁꯤꯒꯤ ꯃꯦꯗꯜ ꯑꯁꯤ ꯂꯧꯕ ꯉꯝꯕꯅꯤ ꯍꯥꯏꯈꯤ꯫ ꯃꯈꯣꯏꯒꯤ ꯄꯥꯎꯇꯥꯛ ꯃꯇꯨꯡ ꯏꯟꯅ ꯃꯈꯥ ꯇꯥꯅꯁꯨ ꯍꯣꯠꯅꯗꯨꯅ ꯏꯔꯝꯗꯝ ꯑꯁꯤꯒꯤꯇ ꯅꯠꯇꯅ ꯃꯅꯤꯄꯨꯔ ꯑꯃꯗꯤ ꯏꯟꯗꯤꯌꯥꯒꯤ ꯃꯤꯡꯆꯠ ꯄꯨꯔꯛꯄ ꯉꯝꯅꯅꯕ ꯀꯟꯅ ꯍꯣꯠꯅꯒꯅꯤ ꯍꯥꯏꯈꯤ꯫ ꯆꯍꯤ 3.5, 4 ꯁꯨꯃꯥꯏꯅ ꯐꯥꯔꯦ ꯁꯥꯟꯅꯕꯁꯦ꯫ ꯃꯦꯗꯜꯁꯦ ꯍꯥꯟꯅ ꯎꯏꯌꯦ꯫ ꯑꯩꯅ ꯁꯥꯟꯅꯕ ꯆꯠꯄꯗ ꯃꯦꯗꯜꯁꯦ ꯍꯥꯟꯅ ꯂꯧꯒꯦꯅ ꯋꯥꯈꯜꯗ ꯈꯜꯂꯤ꯫ ꯏꯁꯥꯃꯛ ꯑꯃꯗꯤ ꯑꯩꯒꯤ ꯏꯈꯥ ꯊꯥꯕ ꯑꯩꯈꯣꯏꯒꯤ ꯖꯨꯅꯤꯌꯔꯁꯤꯡ ꯁꯤꯗ ꯂꯩꯔꯤꯕ ꯃꯌꯥꯝꯁꯦ, ꯃꯈꯣꯏꯁꯨ ꯍꯦꯟꯅ ꯍꯦꯟꯅ ꯍꯣꯠꯅꯗꯨꯅ ꯑꯩꯈꯣꯏ ꯄꯨꯟꯅ ꯏꯃꯥ ꯂꯩꯕꯥꯛꯀꯤ ꯃꯤꯡꯆꯠ ꯄꯨꯔꯛꯄ ꯉꯝꯕ ꯑꯃꯗꯤ ꯏꯃꯥ ꯕꯕꯥꯕꯨ ꯍꯔꯥꯎꯍꯟꯕ, ꯑꯩꯈꯣꯏꯒꯤ ꯁꯥꯟꯅꯕꯒꯤ ꯄꯔꯐꯣꯔꯃꯦꯟꯁ ꯐꯖꯕꯒ ꯂꯣꯏꯅꯅ ꯑꯩꯈꯣꯏꯒꯤ ꯁꯥꯟꯅꯔꯣꯏꯅꯤ ꯍꯥꯏꯕꯒꯤ ꯑꯩꯈꯣꯏꯒꯤ ꯃꯥꯏꯊꯤꯔꯁꯨ ꯅꯤꯡꯍꯟꯅꯕ ꯂꯩꯇꯅ ꯍꯦꯟꯅ ꯍꯦꯟꯅ ꯍꯣꯠꯅꯗꯨꯅ ꯃꯊꯪꯗ ꯑꯩ ꯍꯧꯖꯤꯛ ꯕ꯭ꯔꯣꯟꯖ ꯂꯧꯔꯒꯁꯨ ꯃꯊꯪꯗ ꯍꯦꯟꯅ ꯍꯦꯟꯅ ꯍꯣꯠꯅꯗꯨꯅ ꯒꯣꯜ ꯂꯧꯅꯕ ꯀꯟꯅ ꯍꯣꯠꯅꯒꯅꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯍꯧꯈꯤꯕ ꯁꯦꯞꯇꯦꯝꯕꯔ ꯊꯥꯗ ꯊꯣꯛꯈꯤꯕ ꯏꯁꯤꯡ ꯏꯆꯥꯎꯅ ꯂꯝꯂꯥꯏ ꯁꯥꯕꯝ ꯂꯝꯌꯥꯏ ꯂꯧꯀꯣꯜ ꯏꯁꯤꯡ ꯊꯨꯝꯈꯤꯕꯅ ꯆꯍꯤ ꯑꯁꯤꯗ ꯐꯧ ꯑꯃꯠꯇ ꯂꯣꯛꯂꯣꯏꯗꯧꯔꯦ꯫ ꯂꯧꯃꯤꯁꯤꯡ ꯑꯋꯥꯕꯅ ꯈꯝ ꯊꯦꯡꯂꯦ꯫ ꯍꯧꯖꯤꯛ ꯐꯥꯎꯕꯒꯤ ꯑꯣꯏꯅ ISTVꯅ ꯄꯤꯖꯕ ꯄꯥꯎ ꯃꯇꯥꯡ ꯑꯁꯤꯗ ꯂꯣꯏꯁꯤꯟꯖꯔꯦ꯫ ꯃꯤꯠꯌꯦꯡ ꯇꯥꯕꯤꯔꯤꯕ ꯄꯨꯝꯅꯃꯛ꯫